चिंगलेन सना आई लेना लेना अईगी इमांग मक्तदा अईगी तालु ओइगदौरबी वांगलेन थोबिबु फारग पुबदि नुपा नंग कया मतिक लेबा मिनो हा चिंगलेन सना वसाबगी याथंग हिक्तोक फदे वांगलेन थोबिबु वसाबना थिरकलिबसे कुइरबनी वांगलेन थोबिदि वसाबगी दमक तमख्रबनी नहाक्षो वसाबद चंगजबना नंगी अफब ओइगनी हो नुपा नंग ताब्रो हौगतलो नुपा से नमू ताइबंग मीदि नत्रे हो नुपा नंग हौगतलो नंग बु ताब्रो थाइना ममांगैदा लमदम अमदा यामना मबुकचेल पिकपा निंगथौ अमा पालम्मी निंगथौ अदुगी लेबाकता थोंबा कौबा मरौसिंग यामना लैबा नुपा अमसु लेरम्मी थोंबा महाकी मरौसिंग लैबा असिना मरम ओइरगा लेबाक मियामना ख्वाइदगी सिंथानबा अमसुंग इकाई खुमनबा मिसक अमा ओइरम्मी महाकी लौसिंग लैबा थबक थौरम कयादगी पेनबीरदुना निंगथौनसु मना मथुम कया अमा पिरम्मी नोंमदी मबुकचेल पिकपा निंगथौ अदुना असमना खलम्मी अैखोइगी लमदम असिदा सेल ख्वाइदगी पाइबा मिसक हाइरबदी थोंबा हाइरिबा नुपा असी सोइदना ओइरनी निंगथौ एंगोंदगी सुमहाकने हेना मरल मथुम लेरमगनी मादी निंगथौ अइनसु मना मथुम मयाम अमा पीख्रबनी मरम असिना अइना उपाय अमा तौदुना मागी मरल मथुम सिंसे मुंदबा यादे नुमित अदुदगी हौना निंगथौना थोंबगी मरल मथुम सिंसी कमदौना मुनसिगे हाइबदु खनबतना निंगथौ अदुगी लाइनिंग ओइरम्मी नोंमदी थोंबा हाइरिबा नुपा अदु महाकी माइथोंदा अवाबा नुंगाइतबगी सक्तम अमगा लोइनना निंगथौ कोनुंगदा लाक्लम्मी महाकी अवाबा नुंगाइतबा सक्तमदु उबदा निंगथौ अदुदी ngaklammi थोंबा करीनो ngasiदी नंगी माइथोंग अदु नहान मखैगा इमान मानदेदा नंगबु करी तौबा यावरबगे हाइना निंगथौना थोंबदा हंगलम्मी निंगथौगी वाहंग अदुगी पाउखुम ओइना थोंबना मथ्वाइ यामना नुंगाइतना असुमना खुमलक्लम्मी इनिंगथौ ननाई एगी कुथीदा ऐसी हंदकी था अनि सिगी मनुंगदा सोइदना सिरगनी हाइना इरम्मी ऐ कैदौगदबनो हाइबा खंद्रे तुम्बा चाबा अमतसु खंदे ऐना सिख्रबदी ऐगी नुपीगा इचागदी कनाना येंसिंबी हौगनी इनिंगथौ थोंबगी वहाई अदुदा निंगथौदु मथमोइदा यामना हराउबा फाउरम्मी थोंबा सिख्रबदी मागी मरल मथुमसिंग निंगथौ ऐना लोइनमक ओइरनी हाइदुना खलम्मी निंगथौना मागी थमोइनुंगदा फट्रबा वाखल खल्लबसु मपान थोंगददी अफबा सारदुना असुमना हाइरक्लम्मी थोंबा नंगी नराइबकता तमलमलबनिना नंगना पामदे हाइदुनसु लैथोकपा याररोइ असिबा हाइबा असिदी नखोइ ऐखोइगी लाइबकता तमलमलबा खेतपा याद्रबा थौदोकनी अहान अकोनगी वा खक्तनी नंगी नुपीगा नचागगी मरमदा थोइना वारुनु हयेंग नंगना लैखिद्रबा मतुंगदा अइना मखोइबु निंगथीना येंसिनगनी निंगथौगी वाहैसिंगदु ताबदा थोंबदु यामना हराउरदुना मयुमदा हनखिरम्मी मतम खरा हौख्रे निंगथौगी सना कोनुंगदा फमनाइबा मयाम अमना पुल्लदुना मिटफम अमा फमलम्मी निंगथौगी याथंग मतुंग इन्ना मिटफम अदुदा थोंबदु याउरगदबनी अदुबु नुमित अदुदा थोंबदु लाखिद्रे निंगथौना मागी मनाई अमदा थोंबगी मनाक्ता चटलुचो अदुगा करी मरमगी मिटफम अदु याउद्रिबनो हंगलुचो हाइना थारम्मी ngaihak leiraga ningthaugi manai adu konungda halaklammi aduga thombadu mayumda laihau kanna hauduna leihaure haina pau tamlammi thombadu masa yamna kanna ngamdre tabada ningthau adudi yamna haraurammi mathangi numitasu
ꯅꯤꯡꯊꯧ ꯑꯗꯨꯅ ꯃꯥꯒꯤ ꯃꯅꯥꯏ ꯑꯃ ꯊꯣꯝꯕꯒꯤ ꯃꯅꯥꯛꯇ ꯑꯃꯨꯛꯀꯁꯨ ꯊꯥꯔꯝꯃꯤ꯫ ꯅꯤꯡꯊꯧꯒꯤ ꯃꯅꯥꯏ ꯑꯗꯨꯅ ꯊꯣꯝꯕꯒꯤ ꯃꯅꯥꯛ ꯌꯧꯔꯛꯄꯗꯗꯤ ꯊꯣꯝꯕꯗꯨ ꯋꯥꯈꯜ ꯃꯥꯡꯂꯗꯨꯅ ꯑꯁꯤꯕꯒꯨꯝ ꯐꯃꯨꯡꯗ ꯇꯥꯗꯨꯅ ꯂꯩꯔꯝꯂꯦ꯫ ꯅꯤꯡꯊꯧꯒꯤ ꯃꯅꯥꯏ ꯑꯗꯨꯅ ꯈꯣꯡꯂꯩ ꯊꯨꯅꯃꯛ ꯅꯤꯡꯊꯧꯒꯤ ꯃꯅꯥꯛꯇ ꯍꯟꯈꯤꯗꯨꯅ ꯊꯣꯝꯕꯗꯨ ꯑꯁꯤꯕꯒꯨꯝ ꯋꯥꯈꯜ ꯃꯥꯡꯂꯗꯨꯅ ꯐꯃꯨꯡꯗ ꯇꯥꯗꯨꯅ ꯂꯩꯍꯧꯔꯦ ꯍꯥꯏꯅ ꯅꯤꯡꯊꯧꯗ ꯄꯥꯎꯗꯝꯅꯔꯦ꯫ ꯃꯥꯒꯤ ꯃꯅꯥꯏ ꯑꯗꯨꯒꯤ ꯋꯥꯗꯨ ꯇꯥꯕꯗ ꯅꯤꯡꯊꯧ ꯑꯗꯨꯗꯤ ꯌꯥꯝꯅ ꯍꯔꯥꯎꯔꯝꯃꯤ꯫ ꯑꯍꯨꯝꯂꯛ ꯁꯨꯕ ꯑꯣꯏꯅ ꯅꯤꯡꯊꯧꯅ ꯃꯥꯒꯤ ꯃꯅꯥꯏꯗꯨ ꯑꯃꯨꯛꯀ ꯍꯟꯅ ꯊꯣꯝꯕꯒꯤ ꯃꯅꯥꯛꯇ ꯊꯥꯔꯛꯂꯝꯃꯤ꯫ ꯃꯥꯒꯤ ꯃꯅꯥꯏ ꯑꯗꯨꯅ ꯌꯧꯔꯛꯄ ꯃꯇꯝꯗꯗꯤ ꯊꯣꯝꯕꯒꯤ ꯅꯨꯄꯤꯅ ꯊꯃꯣꯏ ꯁꯣꯛꯅ ꯇꯦꯡꯊꯥꯗꯨꯅ ꯃꯥꯒꯤ ꯅꯨꯄꯥꯕꯨ ꯀꯟꯅ ꯀꯟꯅ ꯀꯧꯗꯨꯅ ꯀꯞꯂꯝꯃꯤ꯫ ꯃꯅꯥꯏ ꯑꯗꯨꯅ ꯆꯪꯁꯤꯟꯗꯨꯅ ꯌꯦꯡꯂꯨꯕ ꯃꯇꯝꯗ ꯊꯣꯝꯕꯗꯨ ꯐꯃꯨꯡꯗ ꯇꯥꯗꯨꯅ ꯂꯩꯔꯝꯕꯗꯨ ꯊꯦꯡꯅꯔꯝꯃꯤ꯫ ꯊꯣꯝꯕꯒꯤ ꯅꯨꯄꯤꯅ "ꯑꯩꯒꯤ ꯅꯨꯄꯥ ꯑꯁꯤ ꯁꯣꯔ ꯍꯣꯟꯕ ꯂꯦꯞꯈ꯭ꯔꯦ" ꯍꯥꯏꯗꯨꯅ ꯂꯥꯟꯃꯤ ꯑꯗꯨꯗ ꯀꯞꯂꯗꯨꯅ ꯍꯥꯏꯔꯝꯃꯤ꯫ ꯅꯤꯡꯊꯧꯒꯤ ꯃꯅꯥꯏ ꯑꯗꯨꯅ ꯀꯣꯅꯨꯡꯗ ꯌꯥꯝꯅ ꯊꯨꯅꯃꯛ ꯍꯜꯂꯛꯇꯨꯅ ꯅꯤꯡꯊꯧꯗ ꯊꯣꯝꯕꯗꯨ ꯁꯤꯍꯧꯔꯦ ꯍꯥꯏꯅ ꯄꯥꯎ ꯇꯝꯂꯝꯃꯤ꯫ ꯊꯣꯝꯕ ꯁꯤꯍꯧꯔꯦ ꯇꯥꯕꯗ ꯅꯤꯡꯊꯧ ꯑꯗꯨꯗꯤ ꯌꯥꯝꯅ ꯍꯔꯥꯎꯔꯝꯃꯤ꯫ "ꯏꯅꯥꯏ ꯑꯆꯥꯟꯕ, ꯅꯪꯅ ꯑꯩꯒꯤ ꯄꯥꯎ ꯅꯨꯡꯉꯥꯏꯕ ꯄꯨꯔꯛꯄꯒꯤꯗꯃꯛ ꯅꯪꯕꯨ ꯑꯩꯅ ꯃꯅꯥ ꯃꯊꯨꯝ ꯆꯥꯎꯅ ꯄꯤꯒꯅꯤ꯫ ꯐꯔꯦ, ꯑꯩ ꯋꯥ ꯑꯃꯒ ꯍꯥꯏꯒꯦ, ꯃꯁꯤ ꯅꯪꯅ ꯁꯣꯏꯗꯅ ꯄꯥꯡꯊꯣꯛꯀꯗꯕꯅꯤ꯫ ꯍꯌꯦꯡꯃꯛ ꯊꯣꯝꯕꯒꯤ ꯃꯌꯨꯝꯗ ꯆꯠꯂꯨ꯫ ꯊꯣꯝꯕ ꯁꯤꯈ꯭ꯔꯕꯅꯤꯅ ꯃꯥꯒꯤ ꯃꯔꯜ ꯃꯊꯨꯝꯁꯤꯡꯗꯨ ꯃꯥꯒꯤ ꯅꯨꯄꯤ ꯈꯛꯇꯅ ꯉꯥꯛ ꯁꯦꯟꯕ ꯉꯝꯂꯣꯏ, ꯍꯨꯔꯥꯟꯕꯁꯤꯡꯅ ꯁꯣꯏꯗꯅ ꯍꯨꯔꯥꯟꯈ꯭ꯔꯒꯅꯤ꯫ ꯑꯗꯨꯅ ꯅꯤꯡꯊꯧ ꯀꯣꯅꯨꯡꯗ ꯉꯥꯛ ꯁꯦꯟꯗꯨꯅ ꯊꯝꯁꯤ ꯍꯥꯏꯅ ꯅꯤꯡꯊꯧ ꯑꯩꯅ ꯍꯥꯏꯔꯛꯏ" ꯍꯥꯏꯗꯨꯅ ꯊꯣꯝꯕꯒꯤ ꯅꯨꯄꯤꯗ ꯍꯥꯏꯔꯨꯆꯣ꯫ ꯑꯁꯨꯝꯅ ꯃꯊꯪꯒꯤ ꯅꯨꯃꯤꯠꯇ ꯅꯤꯡꯊꯧꯅ ꯍꯥꯏꯕꯒꯤ ꯃꯇꯨꯡ ꯏꯟꯅ ꯅꯤꯡꯊꯧꯒꯤ ꯃꯅꯥꯏ ꯑꯆꯥꯟꯕ ꯑꯗꯨ ꯊꯣꯝꯕꯒꯤ ꯃꯌꯨꯝꯗ ꯌꯧꯔꯛꯂꯝꯃꯤ꯫ ꯊꯣꯝꯕꯒꯤ ꯅꯨꯄꯤꯗ ꯅꯤꯡꯊꯧꯒꯤ ꯃꯅꯥꯏ ꯑꯗꯨꯅ ꯁꯨꯝꯅ ꯍꯥꯏꯔꯛꯂꯝꯃꯤ: "ꯏꯇꯩꯃꯕꯦꯝꯃ, ꯇꯥ ꯊꯣꯝꯕꯅ ꯃꯇꯥꯡ ꯃꯇꯝ ꯆꯥꯗꯅ ꯂꯩꯈꯤꯗꯕꯁꯤ ꯏꯅꯤꯡꯊꯧꯅ ꯌꯥꯝꯅ ꯅꯨꯡꯉꯥꯏꯇꯦ ꯍꯥꯏꯅ ꯍꯥꯏꯕꯤꯔꯛꯏꯗꯣ꯫ ꯑꯗꯨꯒ ꯋꯥꯐꯝ ꯑꯃꯇꯪ ꯍꯪꯒꯠꯆꯒꯦ꯫ ꯍꯧꯖꯤꯛꯇꯤ ꯇꯥꯗꯁꯨ ꯂꯩꯇ꯭ꯔꯕꯅꯤꯅ ꯂꯟ ꯊꯨꯝ ꯃꯌꯥꯝ ꯑꯁꯤꯒ ꯂꯣꯏꯅꯅ ꯌꯨꯝ ꯑꯁꯤꯗ ꯏꯇꯩꯃꯒ ꯑꯉꯥꯡꯒ ꯈꯛꯇꯪ ꯂꯩꯕ ꯅꯨꯡꯉꯥꯏꯔꯔꯣꯏ꯫ ꯃꯔꯝ ꯑꯁꯤꯅ ꯅꯤꯡꯊꯧꯅ ꯇꯥꯗꯅ ꯊꯝꯕꯤꯔꯝꯕ ꯂꯟ ꯊꯨꯝ ꯃꯌꯥꯝ ꯑꯁꯤ ꯄꯨꯔꯒ ꯀꯣꯅꯨꯡꯗ ꯂꯩꯅꯕ ꯈꯪꯍꯜꯂꯛꯏ"꯫ ꯅꯤꯡꯊꯧꯒꯤ ꯃꯅꯥꯏ ꯑꯆꯥꯟꯕꯒꯤ ꯋꯥꯗꯨ ꯇꯥꯔꯕ ꯃꯇꯨꯡꯗ ꯊꯣꯝꯕꯒꯤ ꯅꯨꯄꯤꯅ ꯑꯁꯨꯝꯅ ꯈꯨꯝꯂꯛꯂꯝꯃꯤ: "ꯅꯤꯡꯊꯧꯒꯤ ꯃꯅꯥꯏ ꯑꯆꯥꯟꯕ, ꯑꯩꯈꯣꯏꯒꯤ ꯂꯩꯖꯕ ꯂꯟ ꯊꯨꯝ ꯄꯨꯝꯅꯃꯛ ꯇꯔꯪ ꯑꯁꯤꯒꯤ ꯃꯅꯨꯡꯗ ꯂꯣꯏꯅ ꯌꯥꯎꯔꯕꯅꯤ, ꯄꯨꯈ꯭ꯔꯣ" ꯍꯥꯏꯅ ꯍꯥꯏꯔꯛꯂꯝꯃꯤ꯫ ꯅꯤꯡꯊꯧꯒꯤ ꯃꯅꯥꯏ ꯑꯗꯨ ꯍꯔꯥꯎꯔꯗꯨꯅ ꯂꯨꯝꯈ꯭ꯔꯕ ꯇꯔꯪ ꯑꯗꯨ ꯌꯥꯝꯅ ꯋꯥꯅ ꯀꯣꯅꯨꯡ ꯇꯝꯅ ꯄꯨꯈꯤꯔꯝꯃꯤ꯫ ꯅꯤꯡꯊꯧꯗꯨ ꯃꯥꯒꯤ ꯃꯅꯥꯏꯅ ꯊꯣꯝꯕꯒꯤ ꯃꯔꯜ ꯃꯊꯨꯝ ꯌꯥꯎꯔꯕ ꯇꯔꯪ ꯑꯗꯨ ꯃꯥꯒꯤ ꯃꯅꯥꯛꯇ ꯄꯨꯗꯨꯅ ꯂꯥꯛꯄ ꯑꯗꯨꯗ ꯂꯟ ꯊꯨꯝ ꯃꯌꯥꯝ ꯑꯗꯨ ꯃꯥꯒꯤ ꯑꯣꯏꯔꯅꯤ ꯈꯟꯕꯗ ꯌꯥꯝꯅ ꯍꯔꯥꯎꯔꯝꯃꯤ꯫ ꯑꯗꯨꯒ ꯁꯨꯝꯅ ꯍꯥꯏꯔꯛꯏ: "ꯍꯦ ꯏꯅꯥꯏ ꯑꯆꯥꯟꯕ, ꯇꯔꯪ ꯑꯗꯨ ꯍꯧꯖꯤꯛꯃꯛ ꯍꯥꯡꯂꯣ, ꯃꯗꯨꯗ ꯌꯥꯎꯔꯤꯕ ꯂꯟ ꯊꯨꯝꯁꯤꯡ ꯑꯗꯨ ꯅꯪꯒꯤ ꯁꯔꯨꯛꯁꯨ ꯌꯥꯎꯔꯤꯕꯅꯤꯅꯦ"꯫ ꯅꯤꯡꯊꯧꯒꯤ ꯃꯅꯥꯏ ꯑꯗꯨꯅ ꯑꯆꯧꯕ ꯇꯔꯪ ꯑꯗꯨꯕꯨ ꯍꯥꯡꯗꯣꯛꯂꯝꯃꯤ꯫ ꯑꯗꯨꯕꯨ ꯑꯉꯛꯄꯒꯤ ꯃꯇꯧꯅꯤ, ꯇꯔꯪ ꯃꯅꯨꯡ ꯑꯗꯨꯗ ꯃꯈꯣꯏꯅ ꯈꯜꯂꯨꯕ ꯂꯟ ꯊꯨꯝ ꯁꯅꯥ ꯂꯨꯄꯥ ꯌꯥꯎꯕꯒꯤ ꯃꯍꯨꯠꯇ ꯁꯣꯔ ꯆꯥꯎꯅ ꯐꯤ ꯂꯥꯎꯅ ꯀꯥꯝꯊꯣꯔꯛꯂꯝꯃꯤ꯫ ꯅꯤꯡꯊꯧ ꯑꯃꯗꯤ ꯅꯤꯡꯊꯧꯒꯤ ꯃꯅꯥꯏ ꯑꯅꯤꯗꯨ ꯈꯪꯄ꯭ꯔꯦꯛ ꯈꯪꯂꯝꯃꯤ꯫ ꯇꯔꯪ ꯃꯅꯨꯡ ꯑꯗꯨꯗꯒꯤ ꯊꯣꯝꯕꯗꯨ ꯊꯣꯔꯛꯂꯝꯃꯤ꯫ ꯅꯤꯡꯊꯧ ꯑꯗꯨ ꯌꯥꯝꯅ ꯉꯛꯅ "ꯊꯣꯝꯕ, ꯀꯔꯤꯅꯣ ꯅꯪꯅ ꯉꯁꯤ ꯇꯧꯔꯤꯕ ꯃꯇꯧ ꯑꯁꯤꯕꯣ"? ꯅꯤꯡꯊꯧꯒꯤ ꯋꯥꯍꯪ ꯑꯗꯨꯗ ꯊꯣꯝꯕꯅ ꯁꯨꯝꯅ ꯈꯨꯝꯂꯛꯂꯝꯃꯤ: "ꯏꯅꯤꯡꯊꯧ, ꯅꯅꯥꯏꯕꯨ ꯑꯃꯨꯛꯇ ꯉꯥꯛꯄꯤꯌꯨ꯫ ꯑꯩꯅ ꯏꯅꯤꯡꯊꯧꯗ ꯑꯣꯏꯗꯕ ꯃꯤꯅꯝꯕ ꯉꯥꯡꯈ꯭ꯔꯦ꯫ ꯑꯩꯒꯤ ꯑꯁꯦꯡꯕ ꯏꯔꯜ ꯍꯥꯏꯕꯕꯨ ꯑꯩꯒꯤ ꯋꯥꯈꯜ, ꯑꯩꯒꯤ ꯂꯧꯁꯤꯡ ꯑꯃꯗꯤ ꯑꯩꯒꯤ ꯍꯛꯆꯥꯡ ꯑꯁꯤ ꯈꯛꯇꯅꯤ꯫ ꯏꯅꯤꯡꯊꯧꯅ ꯅꯅꯥꯏ ꯑꯩꯕꯨ ꯃꯔꯜ ꯃꯊꯨꯝ ꯌꯥꯝꯅ ꯂꯩꯕ, ꯁꯦꯜ ꯌꯥꯝꯅ ꯄꯥꯏꯕ ꯃꯤꯁꯛ ꯑꯣꯏꯅ ꯈꯟꯕꯤꯔꯤꯕ ꯑꯗꯨ ꯑꯔꯥꯟꯕ ꯋꯥꯈꯜꯂꯣꯟꯅꯤ"꯫ ꯊꯣꯝꯕꯒꯤ ꯋꯥ ꯑꯗꯨꯗ ꯅꯤꯡꯊꯧꯅ ꯁꯨꯝꯅ ꯑꯃꯨꯛ ꯍꯥꯏꯔꯛꯏ: "ꯊꯣꯝꯕ, ꯅꯍꯥꯛꯅ ꯅꯔꯜ ꯅꯊꯨꯝ ꯂꯩꯇꯦ ꯍꯥꯏꯕ ꯑꯗꯨꯗꯤ ꯑꯔꯥꯟꯕ ꯁꯣꯏꯗꯅ ꯑꯣꯏꯒꯅꯤ꯫ ꯅꯪꯒꯤ ꯋꯥꯈꯜ ꯂꯧꯁꯤꯡ ꯂꯩꯕ ꯊꯧꯑꯣꯡ ꯀꯌꯥꯗ ꯅꯤꯡꯊꯧ ꯑꯩꯅ ꯄꯦꯟꯕꯤꯔꯗꯨꯅ ꯅꯪꯉꯣꯟꯗ ꯑꯩꯅ ꯃꯅꯥ ꯃꯊꯨꯝ ꯀꯌꯥ ꯑꯃ ꯄꯤꯈ꯭ꯔꯕꯅꯤ꯫ ꯑꯗꯨꯅ ꯅꯍꯥꯛ ꯅꯔꯜ ꯂꯩꯇꯦ ꯍꯥꯏꯕ ꯁꯨꯡꯌꯥꯃꯛ ꯌꯥꯔꯣꯏ꯫ ꯅꯤꯡꯊꯧ ꯑꯩꯉꯣꯟꯗ ꯃꯤꯅꯝꯕ ꯑꯣꯏꯗꯕ ꯉꯥꯡꯕꯒꯤ ꯅꯍꯥꯛ ꯑꯍꯛꯄ ꯆꯩꯔꯥꯛ ꯐꯪꯒꯅꯤ ꯈꯪꯗꯕ꯭ꯔꯥ"? ꯅꯤꯡꯊꯧꯅ ꯑꯗꯨꯝꯅ ꯆꯩꯔꯛꯂꯕꯗ ꯊꯣꯝꯕ ꯌꯥꯝꯅ ꯅꯣꯜꯂꯨꯛꯅ ꯏꯀꯥꯏ ꯈꯨꯝꯅꯕꯒ ꯂꯣꯏꯅꯅ ꯅꯤꯡꯊꯧꯗ ꯁꯨꯝꯅ ꯍꯥꯏꯔꯛꯂꯝꯃꯤ: "ꯏꯅꯤꯡꯊꯧ, ꯏꯅꯤꯡꯊꯧꯅ ꯈꯜꯂꯤꯕ ꯑꯗꯨ ꯌꯥꯝꯅ ꯂꯥꯜꯂꯦ꯫ ꯏꯅꯤꯡꯊꯧꯅ ꯅꯅꯥꯏ ꯑꯩꯉꯣꯟꯗ ꯄꯤꯕꯤꯔꯛꯈꯤꯕ ꯃꯅꯥ ꯃꯊꯨꯝ, ꯁꯦꯜꯁꯤꯡ ꯑꯗꯨꯗꯤ ꯅꯅꯥꯏꯅ ꯀꯅꯥ ꯂꯩꯖꯗ꯭ꯔꯕ ꯂꯩꯇ ꯂꯥꯏꯔꯁꯤꯡꯗ ꯇꯠꯇꯅ ꯈꯨꯗꯣꯜ ꯇꯝꯊꯣꯛꯈꯤ꯫ ꯃꯔꯝ ꯑꯗꯨꯅ ꯅꯅꯥꯏꯒꯤꯗꯤ ꯑꯍꯦꯟꯕ ꯏꯔꯜ ꯀꯔꯤꯁꯨ ꯂꯩꯇꯦ ꯍꯥꯏꯕ ꯑꯁꯤ ꯏꯅꯤꯡꯊꯧꯗ ꯇꯥꯛꯅꯕꯒꯤꯗꯃꯛꯇ
ꯅꯅꯥꯏ ꯑꯃꯗꯤ ꯅꯅꯥꯏꯒꯤ ꯂꯣꯏꯅꯕꯤ ꯑꯣꯏꯔꯤꯕꯤ ꯃꯍꯥꯛꯀ ꯁꯤꯟꯅꯗꯨꯅ ꯏꯅꯤꯡꯊꯧꯗ ꯑꯣꯏꯗꯕ ꯃꯤꯅꯝꯕ ꯉꯥꯡꯈꯤꯕꯅꯤ ꯍꯥꯏꯅ ꯍꯥꯏꯔꯛꯂꯝꯃꯤ꯫ ꯊꯣꯝꯕꯒꯤ ꯋꯥꯍꯩ ꯑꯗꯨꯗ ꯅꯤꯡꯊꯧ ꯑꯗꯨ ꯌꯥꯝꯅ ꯏꯀꯥꯏꯔꯝꯃꯤ꯫ ꯅꯤꯡꯊꯧ ꯑꯗꯨ ꯍꯧꯖꯤꯛ ꯈꯛꯇꯗ ꯏꯀꯥꯏꯔꯛꯂꯦ꯫ ꯃꯍꯥꯛꯅ ꯊꯣꯝꯕꯒꯤ ꯃꯔꯜ ꯃꯊꯨꯝꯁꯤꯡꯕꯨ ꯃꯍꯥꯛꯀꯤ ꯂꯣꯏꯅ ꯑꯣꯏꯒꯅꯤ ꯍꯥꯏꯅ ꯑꯍꯦꯟꯕꯗ ꯈꯜꯂꯨꯕ ꯋꯥꯈꯜ ꯑꯗꯨ ꯃꯁꯥ ꯃꯇꯣꯝꯇ ꯂꯥꯜꯂꯦ ꯍꯥꯏꯕ ꯈꯪꯖꯔꯛꯂꯝꯃꯤ꯫ ꯃꯗꯨꯗꯒꯤ ꯊꯣꯝꯕꯕꯨ ꯑꯃꯨꯛꯀ ꯍꯦꯟꯅ ꯁꯅꯥ ꯂꯨꯄꯥ ꯃꯅꯥ ꯃꯊꯨꯝ ꯄꯤꯔꯗꯨꯅ ꯃꯌꯨꯝꯗ ꯍꯜꯍꯟꯈꯤꯔꯝꯃꯤ꯫ ꯅꯨꯃꯤꯠ ꯑꯗꯨꯗꯒꯤ ꯍꯧꯅ ꯃꯍꯥꯛ ꯊꯣꯝꯕꯒꯤ ꯃꯔꯜ ꯃꯊꯨꯝꯗ ꯑꯃꯨꯛ ꯍꯟꯅ ꯃꯤꯇꯥꯈꯤꯔꯝꯗꯦ꯫